ꯍꯥꯏ ꯒꯥꯏꯁ, ꯑꯩ ꯍꯧꯖꯤꯛ ꯏꯔꯨꯖꯕ ꯂꯣꯏꯗ ꯉꯥꯏꯔꯤ꯫ ꯑꯩ ꯍꯧꯖꯤꯛ ꯏꯅꯥꯎꯄꯥꯒ ꯀꯣꯐꯤ ꯊꯛꯄ ꯊꯣꯛꯎꯗꯣꯏꯅꯦ꯫ ꯑꯗꯣ ꯀꯥꯏ ꯆꯠꯇꯣꯏꯅꯣꯗꯤ ꯈꯪꯗꯦ, ꯁꯨꯝ ꯂꯝꯕꯤꯗ ꯌꯦꯡꯉꯨꯗꯣꯏꯅꯦꯕꯀꯣ꯫ ꯑꯗꯨꯒ ꯏꯚꯤꯅꯤꯡꯒꯤ ꯊꯣꯛꯄꯗꯣ꯫ So let's get ready with me. First thing first, my foundation. ꯑꯩ ꯄꯥ ꯀꯃꯥꯏꯅ ꯊꯦꯒꯠꯂꯤꯗꯤ ꯑꯗꯨꯝ ꯍꯥꯟꯅꯗꯒꯤ ꯈꯪꯉꯝꯂꯒꯅꯤ꯫ Oh my God. Guys, ꯆꯨꯈ꯭ꯔꯦ꯫ ꯑꯩꯒꯤ ꯍꯧꯅꯕꯤ ꯍꯧꯔꯦ꯫ ꯁꯤꯒꯤꯁꯦ ꯑꯩ ꯑꯃꯨꯛꯐꯥꯎ, ꯍꯥꯏꯗꯤ, ꯑꯃꯨꯛꯇꯪ ꯇ꯭ꯔꯥꯏ ꯇꯧꯈ꯭ꯔꯦ, ꯑꯗꯨꯗ ꯊꯤꯌꯦꯕꯀꯣ꯫ ꯑꯗꯣ ꯑꯩ ꯉꯁꯤꯗꯤ ꯌꯥꯝ ꯆꯝꯅ ꯁꯤ ꯈꯛꯇꯪ ꯇꯩꯒꯦꯕ꯫ ꯑꯍꯥꯟꯕꯗ ꯋꯥꯏꯠ ꯁꯪꯖꯤꯜꯂ, ꯋꯥꯏꯠꯀꯤ ꯃꯊꯛꯇ ꯁꯤ ꯁꯪꯖꯟꯒꯦ, ꯑꯗꯣ ꯐꯖꯕ꯭ꯔꯥ ꯌꯦꯡꯒꯦ꯫ ꯋꯥꯏꯠ꯫ Oh no. ꯈꯨꯠꯅ ꯑꯗꯨꯝ ꯁꯪꯉꯁꯨ ꯌꯥꯔꯦ꯫ ꯑꯣꯏꯃꯥ, it is so pigmented. ꯁꯤꯁꯤꯅ ꯍꯥꯏꯂꯥꯏꯇꯔꯒꯤ꯫ ꯑꯩꯒꯤ ꯕ꯭ꯔꯁ ꯑꯃ ꯂꯣꯏ ꯃꯥꯡꯈ꯭ꯔꯦ ꯍꯥꯏꯕ꯫ ꯃꯥꯡꯈ꯭ꯔꯦ ꯍꯥꯏꯗꯤꯅꯦ, ꯊꯤꯔꯒꯕꯨꯗꯤ ꯐꯪꯅꯤꯕꯀꯣ, ꯑꯗꯣ ꯑꯩꯅ ꯃꯥꯡꯍꯟꯕꯗꯣ꯫ ꯀꯩꯅꯣ ꯑꯩꯅ ꯃꯥꯡꯍꯟꯕꯕꯨ? ꯇꯨꯔꯦꯜ ꯏꯁꯤꯡ ꯀꯥꯏꯕꯗꯒꯤ ꯍꯣꯟꯒꯠ ꯍꯣꯟꯗ ꯇꯧꯕꯗ ꯃꯊꯣꯡ ꯃꯔꯝ ꯑꯃ ꯈꯪꯗꯦꯗ ꯑꯩ꯫ ꯗ꯭ꯔꯦꯁꯁꯨꯅꯦ ꯍꯥꯏꯁꯦ, ꯃꯌꯥꯝ ꯂꯩꯈꯤꯕꯗꯨꯕꯨ ꯂꯣꯏ ꯍꯦꯛ ꯃꯥꯡꯉꯦ꯫ ꯍꯧꯖꯤꯛꯇꯤ ꯁꯦꯠꯇꯣꯛꯂꯒꯤꯕꯗ ꯁꯨꯝ ꯁꯦꯠꯂꯛꯄꯗ ꯕꯣꯔꯤꯡ ꯆꯨꯔꯦ꯫ ꯉꯁꯤꯁꯨ ꯁꯦꯠꯇꯣꯏꯁꯤꯁꯨ ꯑꯗꯨꯝ ꯁꯦꯠꯅꯕ ꯗ꯭ꯔꯦꯁ ꯀꯦꯖꯨꯋꯦꯜꯅꯦ, ꯑꯗꯨꯅ ꯑꯩ ꯕꯣꯔꯤꯡ ꯌꯥꯝ ꯆꯨꯏ꯫ ꯊꯤꯕ ꯌꯥꯕ ꯊꯤꯔꯝꯅꯦ, ꯐꯪꯗꯦ꯫ ꯑꯅꯧꯕꯕꯨꯗꯤ ꯐꯅꯌꯥꯝ ꯆꯦꯟꯈ꯭ꯔꯕꯅꯦ꯫ ꯂꯣꯏꯔꯦ ꯀꯩꯅꯣ, ꯁꯤ ꯂꯣꯏꯔꯦ꯫ ꯂꯤꯞꯁꯇꯤꯛ ꯑꯃꯨꯛ ꯇꯣꯛ ꯁꯪꯖꯜꯂꯅꯤ꯫ ꯌꯥꯝꯅ ꯄꯤꯒꯃꯦꯟꯇꯦꯠ ꯑꯣꯏꯕ꯫ ꯌꯥꯝꯅ ꯁꯤꯝꯄꯜ ꯑꯥꯎꯠꯐꯤꯠ ꯁꯦꯠꯂꯦ ꯌꯥꯔꯦ꯫ ꯐꯤꯁ ꯑꯃꯒ ꯀꯥꯔꯒꯣ ꯑꯃꯒ ꯑꯗꯨꯝ ꯌꯥꯔꯦꯅ꯫ ꯑꯩ ꯍꯧꯖꯤꯛ ꯍꯣꯞꯂꯦꯁ ꯑꯣꯏꯔ ꯂꯩꯔꯤ꯫ ꯏꯅꯥꯎꯄꯥꯗꯣ ꯉꯁꯥꯏꯈꯩ ꯀꯩꯅꯣꯗ ꯆꯠꯂꯦꯅ ꯍꯥꯏꯕ, ꯕꯖꯥꯔ ꯆꯠꯂꯦꯅ, ꯑꯗꯨꯗꯨꯒꯤ ꯃꯥ ꯉꯥꯏꯕꯗꯁꯨ ꯊꯦꯡꯈꯔꯦ꯫ ꯑꯗꯨꯏꯗꯨꯒ ꯑꯩꯈꯣꯏ ꯕꯥꯅ ꯍꯧꯖꯤꯛꯇꯣ ꯃꯝꯃꯦꯅ ꯒꯥꯔꯤꯗꯣ ꯃꯥ ꯄꯨꯗꯣꯏꯅꯦꯅ ꯑꯩꯗꯣ ꯍꯣꯞꯂꯦꯁ ꯑꯣꯏꯔ ꯐꯝꯃꯤ꯫ A few moments later. ꯑꯩ ꯊꯣꯛꯂꯦ꯫ ꯅꯪ ꯎꯠꯇꯦ꯫ ꯑꯩ ꯃꯥꯏ ꯉꯥꯛꯇ꯫ ꯍꯧꯖꯤꯛ ꯆꯤꯉꯥꯝꯈꯥꯔꯣꯝꯗ ꯑꯃꯨꯛ ꯂꯥꯛꯑꯦ꯫ ꯃꯔꯝꯗꯤ ꯕꯤꯀꯣꯁ ꯑꯩꯈꯣꯏꯗꯣ ꯆꯥꯐꯝ ꯊꯤꯕꯗ ꯁꯤꯗꯣꯔꯦ ꯍꯥꯏꯕ꯫ ꯍꯧꯖꯤꯛ ꯀꯋꯥꯔꯣꯝꯗ ꯑꯃꯨꯛ ꯂꯥꯛꯑꯦ꯫ ꯌꯨꯅꯤꯀꯣꯔꯟꯗ ꯐꯥꯏꯅꯦꯜ ꯇꯥꯔꯦ꯫ ꯌꯨꯅꯤꯀꯣꯔꯟ ꯑꯣꯏꯅ ꯆꯪꯉꯁꯦ ꯃꯌꯥꯝ꯫ ꯌꯧꯔꯦ꯫ ꯃꯅꯨꯡꯗ ꯐꯝꯃꯤ꯫ ꯀꯅꯥꯝ ꯂꯩꯇꯦ ꯑꯗꯣ꯫ ꯑꯗꯨꯅ ꯚꯤꯗꯤꯑꯣ ꯅꯝꯕꯗ ꯌꯥꯝ ꯅꯨꯡꯉꯥꯏꯔꯦ꯫ ꯄꯣꯔꯛ ꯃꯤꯛꯆꯔ ꯑꯃꯒ ꯆꯤꯛꯀꯟ ꯕꯣꯔꯥ ꯑꯃꯒ ꯀꯩꯅꯣ ꯂꯦꯃꯟ ꯇꯤ ꯑꯅꯤ ꯑꯃꯒ ꯂꯧ꯫ ꯊꯨꯅ ꯊꯥꯡꯗꯣꯛꯄꯤꯔꯛꯑꯦ꯫ ꯁꯤ ꯍꯥꯟꯅ ꯆꯥꯖꯔꯒꯦ꯫ ꯄꯣꯔꯛ ꯃꯤꯛꯆꯔ ꯍꯥꯟꯅ ꯂꯥꯛꯑꯦꯀꯣ꯫ ꯇꯥ, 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 ꯇꯥ꯫ ꯍꯣꯏ꯫ ꯁꯨꯃꯥꯏꯅ ꯁꯨꯝ ꯅꯨꯡꯗꯥꯡ ꯋꯥꯏꯔꯝ ꯉꯥꯏꯍꯥꯛ ꯁꯨꯝ ꯊꯣꯛꯂꯛꯄꯁꯦ ꯅꯨꯡꯉꯥꯏꯗꯅ, ꯀꯥꯏ꯫ ꯉꯁꯥꯏꯗꯒꯤ ꯖꯒꯥ ꯈꯟꯕꯗꯗꯤ ꯁꯤꯒꯦ ꯇꯧꯋꯦ꯫ ꯀꯣꯏꯊꯧ ꯀꯣꯏꯊꯧ ꯊꯧꯔ ꯂꯥꯁꯇ ꯏꯅꯛ ꯅꯛꯄ ꯑꯃꯗ ꯑꯗꯨꯝ ꯇꯥꯕ ꯋꯥꯅꯤ꯫ ꯍꯥꯏꯗꯤ ꯆꯪꯈꯩ ꯆꯪꯉꯨꯔꯒ ꯑꯔꯥꯞꯄꯗꯣ ꯇꯥꯡꯉꯝꯕ, ꯑꯗꯩꯗꯤ ꯍꯥꯎꯇꯕꯒꯨꯝꯕ ꯇꯧꯔꯝ ꯇꯥꯔꯗꯤ ꯅꯠꯇ꯭ꯔꯥꯅꯦ? ꯑꯗꯨꯅ ꯑꯩꯈꯣꯏꯅ ꯈꯪꯕ ꯃꯐꯝ ꯑꯗꯨꯝ ꯍꯥꯎꯕ, ꯑꯦꯐꯣꯔꯗꯦꯕꯜ ꯑꯣꯏꯕꯗ ꯑꯗꯨꯝ ꯆꯪꯉꯦ꯫ ꯅꯪ ꯉꯁꯥꯏꯗꯩ ꯄꯣꯔꯛ ꯀꯌꯥ ꯆꯥꯔꯦ? ꯆꯥꯗ꯭ꯔꯤ꯫ ꯆꯥꯔꯣ ꯑꯗꯣ, ꯑꯩꯗꯤ ꯃꯔꯤ ꯃꯉꯥ ꯆꯥꯈ꯭ꯔꯦ꯫ ꯆꯤꯛꯀꯟ ꯕꯣꯔꯥꯁꯨ ꯊꯥꯡꯗꯣꯔꯛꯑꯦ꯫ ꯑꯩꯅ ꯆꯤꯛꯄ ꯌꯥꯝ ꯆꯤꯛꯈꯤꯅꯦ꯫ ꯆꯥꯔꯁꯦ ꯌꯥꯝ ꯍꯥꯎꯋꯦ꯫ ꯑꯩ ꯁꯔꯨ ꯆꯤꯛ ꯍꯩꯔꯔꯣꯏ꯫ ꯃꯇꯣꯡ ꯑꯣꯏꯅ ꯆꯥꯎ꯫ ꯍꯥꯎ꯫ ꯑꯩꯅ ꯅꯉꯣꯟꯗ ꯑꯣꯏꯅ ꯆꯥꯕꯗꯤ ꯌꯨꯝ ꯍꯜꯂꯛꯑ ꯆꯥꯛ ꯃꯌꯥꯝ ꯆꯥꯎꯔꯁꯤ꯫ ꯆꯥꯕ ꯂꯣꯏꯔꯦ ꯈꯤꯇꯪ꯫ ꯆꯠꯂꯁꯤ, ꯊꯣꯛꯑꯁꯤ꯫ ꯒꯥꯔꯤ ꯊꯧꯗꯣꯛꯑꯅꯤ, ꯌꯨꯝ ꯍꯜꯂꯅꯤ꯫ Let's go home. ꯑꯃ ꯊꯣꯏꯅ ꯍꯨꯟꯗꯣꯛꯑꯝꯃꯦ꯫ Let's go home. ꯑꯩꯈꯣꯏ ꯃꯥꯅ ꯊꯥꯎ ꯐꯪꯗ꯭ꯔꯦ, ꯊꯥꯎ ꯍꯜꯂꯣꯅ ꯊꯥꯎ ꯊꯤꯔꯤ꯫ ꯅꯪ ꯎꯗꯤꯌꯦ꯫ ꯑꯩ ꯌꯨꯝ ꯌꯧꯔꯦ, ꯒꯥꯏꯁ꯫ ꯑꯗꯣ ꯈꯪꯗꯦ ꯀꯩ ꯍꯥꯏꯗꯣꯏꯅꯣ꯫ ꯌꯨꯝ ꯌꯧꯔꯦ꯫ ꯁꯨꯝ ꯔꯦꯟꯗꯝ ꯚ꯭ꯂꯣꯒꯅꯤꯗ ꯑꯩꯒꯤꯁꯦ꯫ ꯀꯩ ꯍꯥꯏꯅꯤ, ꯁꯨꯃꯥꯏꯅ ꯁꯟꯗꯦ, ꯉꯁꯤ ꯁꯟꯗꯦꯅꯤꯅꯀꯣ, ꯁꯨꯝ ꯁꯨꯃꯥꯏꯅꯒ ꯏꯅꯥꯎꯄꯥꯒ ꯇꯧꯔꯒ ꯉꯥꯏꯍꯥꯛ ꯅꯨꯡꯗꯥꯡ ꯋꯥꯏꯔꯝꯗ ꯊꯣꯛꯃꯤꯟꯅꯕꯀꯣ꯫ ꯍꯥꯏꯗꯤ ꯅꯨꯄꯤ ꯃꯁꯦꯟ ꯅꯨꯡꯗꯥꯡ ꯋꯥꯏꯔꯝ ꯊꯣꯛꯄ ꯍꯥꯏꯁꯦ ꯍꯧꯖꯤꯛ ꯃꯇꯝꯗ ꯌꯥꯝ ꯊꯤꯅ ꯐꯠꯇ꯭ꯔꯦꯗꯅ꯫ ꯑꯗꯨꯏꯗꯨꯅ ꯁꯨꯃꯥꯏꯅ ꯏꯅꯥꯎꯄꯥꯒ ꯅꯨꯄꯥ ꯑꯃꯒ ꯊꯣꯛꯃꯤꯟꯅꯕ ꯍꯥꯏꯁꯤꯅ ꯈꯔ ꯁꯦꯐ ꯑꯣꯏꯗꯅ, ꯑꯗꯩꯗꯤ ꯁꯨꯃꯥꯏꯅ ꯅꯨꯡꯗꯥꯡꯗ ꯆꯠꯄ ꯈꯣꯠꯄꯗꯨꯒꯤ ꯑꯦꯟꯖꯣꯏꯃꯦꯟ ꯑꯃꯁꯨ ꯂꯩꯗꯅ꯫ ꯑꯗꯨꯏꯗꯣ ꯁꯨꯝ ꯔꯦꯟꯗꯝ ꯑꯣꯏꯅ ꯁꯨꯝ ꯅꯝꯕꯅꯤꯗ꯫ ꯑꯗꯨꯒ ꯁꯨꯝ ꯌꯥꯝꯗ ꯇꯥꯔꯒꯁꯨ ꯈꯔ ꯆꯥꯕ ꯉꯝꯖꯕ, ꯍꯥꯏꯗꯤ ꯑꯦꯐꯣꯔꯠ ꯇꯧꯕ ꯉꯝꯕꯗꯣ, ꯑꯗꯨꯗ ꯁꯨꯃꯥꯏꯅ ꯁꯨꯝ ꯆꯪꯉꯒ ꯇꯧꯕꯅꯤꯗ꯫ ꯑꯣꯀꯦ꯫